ꯉꯁꯤꯁꯨ ꯑꯃꯨꯛ ꯇꯔꯥꯝꯅ ꯑꯣꯛꯆꯔꯤ ꯃꯌꯥꯝ꯫ Good morning. ꯉꯁꯤꯗꯤ ꯀꯩꯀꯩ ꯇꯧꯕ ꯌꯥꯕ ꯊꯕꯛ ꯀꯩꯀꯩ ꯂꯩꯒꯦꯗꯣ ꯌꯦꯡꯉꯁꯤ, ꯑꯗꯨꯒ ꯇꯧꯁꯤꯜꯂꯁꯤ꯫ ꯇꯧꯔꯒꯦ, ꯑꯗꯨꯒ ꯃꯈꯥ ꯇꯥꯕ ꯌꯦꯡꯃꯤꯟꯅꯔꯁꯤ꯫ ꯍꯧꯖꯤꯛ ꯑꯩ ꯋꯥ ꯌꯥꯟꯕ ꯆꯪꯉꯒꯦ꯫ ꯉꯥꯅꯨꯒꯤ ꯀꯩꯅꯣ ꯊꯝꯕꯒꯤ ꯑꯩꯅ ꯍꯥꯏꯕꯗꯣ ꯅꯍꯥꯟ, ꯉꯁꯤ ꯏꯔꯥꯏ ꯅꯨꯃꯤꯠ ꯑꯣꯏꯕꯅꯤꯅ ꯉꯁꯤ ꯑꯗꯨꯝ ꯌꯥꯟꯕ ꯀꯩꯁꯨ ꯀꯥꯏꯗꯦ ꯍꯥꯏꯔꯦ꯫ ꯑꯗꯣ ꯉꯁꯤ ꯋꯥ ꯌꯥꯟꯕ ꯆꯪꯉꯛꯑꯦ꯫ ꯑꯗꯨ ꯋꯥ ꯌꯥꯜꯂꯒꯦ꯫ ꯋꯥꯁꯦ, ꯁꯤꯒꯤꯁꯦ, ꯁꯤ ꯈꯔ ꯑꯃ ꯌꯥꯜꯂꯒꯦ꯫ ꯑꯗꯒꯤ ꯑꯆꯧꯕꯁꯦ ꯈꯔ ꯑꯃ, ꯑꯗꯩ ꯑꯆꯧꯕꯁꯦ ꯈꯤꯇꯪ ꯑꯃ ꯌꯥꯜꯂꯕ, ꯑꯗꯨꯗꯤ ꯌꯥꯔꯅꯤ꯫ ꯑꯁ, ꯃꯅꯤꯡꯁꯦ ꯌꯥꯗ꯭ꯔꯦꯀꯣ꯫ ꯁꯤ ꯑꯝꯇ ꯂꯣꯏ ꯁꯦꯡꯗꯣꯛꯈꯤꯒꯦ ꯑꯍꯥꯟꯕꯗ, ꯑꯗꯨꯒ ꯌꯥꯟꯕ ꯆꯪꯉꯒꯦ꯫ ꯁꯤꯒꯤ ꯋꯥꯁꯦ ꯁꯤꯗ ꯈꯔ ꯍꯧꯔꯤꯁꯦ ꯑꯁꯤꯃ, ꯑꯗꯨꯒ ꯁꯣꯝꯒꯤꯁꯦ ꯈꯔꯒ, ꯁꯤ ꯈꯔ ꯈꯔ ꯃꯤꯛꯁ ꯇꯧꯔꯒ ꯈꯔ ꯌꯥꯜꯂꯒꯦ, ꯑꯗꯨꯒ ꯁꯥꯅꯕ꯫ ꯋꯥ ꯑꯅꯤꯗꯤ ꯍꯧꯖꯤꯛ ꯌꯥꯟꯕ ꯌꯥꯜꯂꯛꯑꯦ꯫ ꯑꯗꯣ ꯈꯔ ꯌꯥꯟꯈꯤꯒꯦ, ꯋꯥꯠꯂꯤ꯫ ꯑꯅꯧꯕ ꯑꯣꯏꯒꯅꯤ ꯉꯁꯥꯏꯁꯦ꯫ ꯑꯩꯈꯣꯏ ꯃꯥꯁꯨ ꯍꯧꯖꯤꯛ ꯆꯠꯆꯔꯪ ꯉꯥꯏꯔꯤꯗꯣ꯫ ꯁꯤꯒꯤꯁꯤ ꯋꯥ ꯑꯅꯧꯕ ꯃꯥꯜꯂꯤ꯫ ꯀꯣꯟꯅ ꯍꯧꯔꯛꯄꯅꯦ, ꯑꯅꯧꯕꯅꯤ, ꯌꯥꯟꯒꯅꯨ꯫ ꯑꯁꯣꯝ ꯅꯥꯀꯟꯗꯒꯤꯅꯦ꯫ ꯁꯤꯗꯤ ꯁꯤ ꯍꯥꯏꯗꯔꯛꯏꯁꯤꯗꯤ꯫ ꯍꯥꯏꯗꯔꯛꯏꯁꯦ ꯌꯥꯟꯊꯠꯂꯁꯤ ꯀꯩꯅꯣ꯫ ꯌꯥꯅꯤ꯫ ꯍꯥ? ꯍꯣꯏ꯫ ꯍꯥꯏꯗꯔꯛꯄꯈꯩꯁꯦ ꯍꯌꯦꯡ ꯃꯤꯉꯣꯟꯗ ꯁꯣꯛꯇꯣꯏ ꯁꯔꯨꯛꯄꯨꯗꯤ꯫ ꯑꯗꯩ ꯁꯤꯗ ꯑꯃꯁꯨ ꯍꯥꯏꯗꯔꯛꯑꯦ ꯃꯇꯨ꯫ ꯁꯤꯒꯤꯁꯦ꯫ ꯑꯁꯤ ꯌꯥꯟꯊꯠꯂꯝꯃꯁꯤ꯫ ꯍꯣꯏ, ꯁꯤ ꯌꯥꯟꯊꯠꯈꯤ ꯐꯔꯗꯕꯅꯤ꯫ ꯇꯨ ꯍꯥꯏꯗꯔꯛꯑꯦ, ꯇꯨ ꯁꯣꯝ ꯅꯥꯀꯟꯗ꯫ ꯇꯨ, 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 ꯃꯣꯏꯗ꯫ ꯇꯨ, ꯃꯣꯏꯔꯣꯝꯗ ꯁꯤꯗ ꯑꯃ ꯍꯥꯏꯗꯔꯛꯑꯦ ꯇꯨ꯫ ꯁꯤ ꯌꯥꯟꯊꯠꯂꯝꯃꯁꯤ꯫ ꯋꯥꯁꯦ ꯌꯦꯡꯉꯨꯅꯦ꯫ ꯁꯤꯒꯤ ꯃꯅꯤꯡꯒꯤ ꯁꯤꯒꯤ ꯋꯥꯁꯦ ꯆꯪꯉꯛꯇ ꯀꯨꯏꯔꯕꯅꯦ, ꯂꯣꯏ ꯀꯪ ꯂꯩꯔꯝꯃꯦ ꯇꯨ꯫ ꯇꯨ, ꯂꯣꯏ ꯀꯪꯉꯝꯃꯦ꯫ ꯁꯤꯁꯨ ꯂꯣꯏ ꯍꯣꯔꯦ, ꯁꯤ ꯍꯣ ꯂꯩꯔꯝꯃꯦ꯫ ꯇꯨ꯫ ꯃꯥꯁꯤ ꯋꯥ ꯑꯀꯪꯕ ꯌꯥꯝ ꯀꯟꯅ ꯀꯛꯏ꯫ ꯑꯩꯅꯕꯨꯗꯤ ꯍꯥꯟꯅ ꯈꯔ ꯀꯛꯑꯕꯅꯦ, ꯃꯥꯅ ꯑꯐꯥꯎ ꯁꯥꯈꯩ ꯃꯥ ꯑꯃꯨꯛ ꯀꯛ ꯂꯩꯕ꯫ ꯄꯦꯠꯅ ꯎꯏꯟꯊꯨ ꯌꯥꯕꯅꯦꯕ, ꯃꯥꯅ ꯃꯅꯥ ꯂꯧꯈꯤꯕ ꯋꯥꯅꯤꯗ꯫ ꯑꯗꯣꯝꯗ ꯇꯨꯊ ꯌꯥꯔꯦ꯫ ꯇꯨꯒꯦ ꯇꯧꯔꯦ꯫ ꯂꯣꯏ ꯀꯪ ꯂꯩꯔꯝꯃꯦ ꯋꯥꯁꯦ꯫ ꯌꯥꯗ꯭ꯔꯦ꯫ ꯈꯔ ꯁꯦꯝꯕꯤꯗ ꯌꯥꯔꯣꯏ꯫ ꯁꯦꯝꯕꯤꯕ ꯅꯠꯇ꯭ꯔꯒꯅ ꯂꯣꯏ ꯐꯨꯛꯇꯣꯛꯈꯤꯕ ꯑꯃ꯫ ꯐꯨꯛꯇꯣꯛꯑꯗꯝꯅꯤ, ꯐꯨꯛꯇꯣꯛꯑꯗꯝꯅꯤ꯫ ꯊꯥꯔꯒ꯫ ꯑꯩꯈꯣꯏ ꯃꯅꯤꯡꯒꯤ ꯋꯥꯄꯟꯅꯤꯀꯣ ꯁꯦ꯫ ꯗꯤ ꯌꯥꯟꯗꯤ ꯌꯥꯜꯂꯝꯃꯦ꯫ ꯋꯥ ꯈꯔ ꯌꯥꯝꯃꯦ ꯉꯁꯤ ꯌꯥꯜꯂꯤꯁꯦ꯫ ꯋꯥꯔꯦ꯫ ꯋꯥ ꯌꯥꯟꯗꯤ ꯌꯥꯜꯂꯝꯃꯦ꯫ ꯑꯗꯣ ꯌꯦꯡꯒꯣꯟꯗꯨꯗꯤ ꯇꯞ ꯇꯞ ꯁꯨꯝ ꯁꯥꯔꯁꯦ꯫ ꯇꯞ ꯇꯞ ꯁꯨꯝ ꯁꯥꯔꯛꯑꯒꯦ꯫ ꯉꯁꯤꯃꯛꯇꯤ ꯂꯣꯏꯁꯤꯟꯕ ꯉꯝꯗꯧ ꯃꯥꯟꯗ꯭ꯔꯦ꯫ ꯀꯩꯅꯣꯗ ꯋꯥ ꯌꯥꯜꯂꯨꯕ ꯌꯥꯝ ꯋꯥꯔꯦꯕ ꯏꯁꯥꯁꯦ꯫ ꯑꯗꯨꯅ ꯇꯞ ꯇꯞ ꯇꯧꯔꯛꯑꯒꯦ꯫ ꯀꯩꯀꯩ ꯈꯥꯏꯕ ꯈꯣꯠꯄ, ꯌꯦꯡꯒꯣꯟ ꯁꯥꯕ ꯈꯣꯠꯄꯗꯣ ꯀꯣꯟꯅ ꯇꯧꯔꯒꯦ꯫ ꯑꯝꯇ ꯏꯔꯨ ꯂꯨꯖꯈꯤꯒꯦ ꯑꯝꯇ꯫ ꯂꯨꯊꯣꯛꯎꯔꯦ꯫ ꯁꯝꯆꯦꯠ ꯑꯝꯇ ꯍꯥꯠꯀꯦ꯫ ꯑꯩ ꯏꯔꯨ ꯈꯔ ꯉꯟꯅ ꯂꯨꯖꯔꯦꯀꯣ꯫ ꯋꯥꯄꯟꯗ ꯆꯪꯉꯨꯔꯕꯅꯤꯅ ꯀꯩꯀꯩ ꯑꯃꯣꯠ ꯑꯀꯥꯏꯗꯣ꯫ ꯑꯩ ꯉꯔꯥꯡ ꯍꯥꯏꯕꯗꯣ, ꯁꯛ ꯊꯤꯕ ꯈꯣꯠꯄ ꯍꯥꯏꯗꯤ ꯑꯩꯈꯣꯏꯒꯤ ꯏꯁꯣꯔꯅ ꯑꯩꯈꯣꯏꯕꯨ ꯄꯤꯊꯣꯛꯄꯤꯔꯛꯏꯕ, ꯏꯁꯣꯔꯅ ꯑꯩꯈꯣꯏꯗ ꯄꯤꯊꯣꯔꯛꯑꯕꯅꯦꯕ꯫ ꯅꯪ ꯁꯨꯃꯥꯏꯅ ꯄꯣꯛꯎꯔꯣ, ꯅꯪ ꯁꯛ ꯐꯖꯅ ꯄꯣꯛꯎꯔꯣ, ꯅꯪ ꯁꯤ ꯑꯣꯏꯔꯣ, ꯑꯗꯨ ꯑꯣꯏꯔꯣ꯫ ꯑꯗꯨꯅ ꯇꯝꯕ ꯉꯝꯗꯦ ꯁꯛ ꯊꯤꯕ ꯈꯣꯠꯄ ꯍꯥꯏꯕꯁꯤꯗꯤ꯫ ꯑꯗꯨꯅ ꯀꯩꯝ ꯈꯟꯕꯤꯒꯅꯨ, ꯁꯛ ꯊꯤꯕꯩꯗꯃꯛꯇ꯫ ꯁꯛ ꯍꯥꯏꯕ ꯁꯛꯅ ꯆꯥꯕ ꯌꯥꯕ ꯅꯠꯇꯦ, ꯁꯛꯅ ꯆꯥꯕ ꯌꯥꯔꯣꯏ ꯀꯣ꯫ ꯀꯩꯝ ꯈꯟꯕꯤꯒꯅꯨ ꯁꯛ ꯊꯤꯕꯩꯗꯃꯛꯇ꯫ ꯄꯩꯁꯥ ꯄꯥꯏꯔ ꯂꯣꯏꯔꯦ, ꯏꯅꯥꯛ ꯈꯨꯜꯂ ꯂꯣꯏꯔꯦ, ꯅꯠꯇ꯭ꯔꯣ? ꯍꯥꯏꯖꯤꯜꯂ ꯂꯣꯏꯔꯦ꯫ ꯑꯗꯨꯁꯨ ꯃꯔꯨꯅꯤ, ꯄꯩꯁꯥ ꯄꯥꯏꯕ ꯀꯩꯅꯣ ꯇꯧꯕꯁꯦ꯫ ꯑꯗꯨꯝ ꯄꯩꯁꯥ ꯄꯥꯏꯅꯕ ꯍꯣꯠꯅ ꯇꯥꯕ꯫ ꯍꯪꯒꯥꯝ꯫ ꯅꯣꯏꯅ ꯑꯂꯨ ꯇꯣꯠꯂ ꯆꯥꯒꯦ ꯍꯥꯏꯔꯣ? ꯃꯄꯥꯟ ꯆꯥꯗꯣꯏꯔꯣ? ꯅꯨꯡꯁꯥ ꯌꯥꯏꯔꯒ? ꯑꯅꯧꯕꯅꯤꯅ ꯃꯇꯨꯡ ꯐꯖꯅ ꯆꯥꯔꯁꯦ꯫ ꯅꯨꯡꯁꯥ ꯌꯥꯏꯔꯒ ꯆꯥꯔꯣ, ꯆꯥꯎ꯫ ꯆꯥꯔꯣꯗꯝꯅꯤ, ꯆꯥꯔꯣꯗꯝꯅꯤꯁꯦ꯫ ꯑꯩꯒꯤ ꯑꯌꯨꯛꯀꯤ ꯆꯥꯛ ꯆꯥꯊꯣꯛꯈꯤꯒꯦ꯫ ꯊꯦꯡꯗꯤ ꯊꯦꯡꯉꯝꯃꯦ ꯍꯧꯖꯤꯛꯁꯦ꯫ ꯑꯗꯨꯅ ꯆꯥꯛ ꯆꯥꯈꯤꯒꯦꯀꯣ ꯑꯌꯨꯛꯀꯤ꯫ ꯑꯗꯨꯒ ꯃꯈꯥ ꯇꯥꯕ ꯑꯃꯨꯛ ꯌꯦꯡꯃꯤꯟꯅꯔꯁꯤ꯫ ꯊꯣꯛꯑꯦ ꯑꯌꯨꯛꯀꯤ ꯍꯪꯒꯥꯝ ꯊꯣꯡꯉꯦ꯫ ꯑꯗꯨꯒ ꯁꯤꯡꯖꯨ ꯑꯃꯒ ꯁꯨꯔꯦ꯫ ꯌꯥꯝ ꯍꯥꯎꯈ꯭ꯔꯦ꯫ ꯑꯗꯨ ꯑꯃꯨꯛ ꯀꯩꯀꯩ ꯇꯧꯒꯦ ꯈꯣꯠꯀꯦ ꯑꯃꯨꯛ ꯌꯦꯡꯉꯁꯤ꯫ ꯌꯦꯡꯉꯒꯦ ꯀꯩꯀꯩ ꯑꯃꯨꯛ ꯇꯧꯒꯦ ꯑꯗꯣ꯫ ꯄꯣꯠ ꯂꯧꯔꯦ, ꯑꯗꯨꯒ ꯍꯜꯂꯛꯑꯦꯀꯣ꯫ ꯄꯣꯠ ꯂꯧꯔꯦ, ꯊꯕꯛ ꯑꯝꯗ ꯆꯠꯂꯨꯕ, ꯑꯗꯨꯒꯤ ꯈꯔ ꯊꯦꯡꯉꯛꯑꯦ꯫ ꯗꯨꯀꯥꯟꯒꯤ ꯄꯣꯠ ꯂꯧꯕꯅꯦ꯫ ꯌꯨꯝ ꯌꯧꯔꯛꯑꯦ꯫ ꯆꯥꯛ ꯀꯩ ꯏꯟꯖꯥꯡ ꯊꯣꯡꯒꯦ ꯑꯃꯨꯛ ꯌꯦꯡꯉꯨꯔꯁꯤ, ꯑꯗꯨꯒ ꯆꯥꯅꯕ꯫ ꯆꯥꯛꯄꯨꯗꯤ ꯉꯥꯛꯇꯪ ꯂꯩꯔꯕꯨꯗꯤ ꯆꯥꯅꯦꯕꯀꯣ꯫ ꯀꯩ ꯏꯟꯖꯥꯡ ꯊꯣꯡꯒꯦ ꯑꯝꯇ ꯌꯦꯡꯉꯦ꯫ ꯃꯥ, ꯑꯩꯈꯣꯏ ꯀꯩ, ꯑꯕꯣꯛ ꯆꯥꯛ ꯆꯥꯔꯕꯣ? ꯆꯥꯒꯦ ꯇꯧꯕ꯫ ꯀꯩ ꯏꯟꯖꯥꯡꯅꯦꯕ ꯃꯥ ꯑꯩꯈꯣꯏꯒꯤ? ꯀꯩꯅꯣ, ꯀꯔꯤꯕ? ꯀꯃꯥꯏ ꯁꯤ ꯀꯣꯟ ꯐꯦꯡ ꯂꯩꯔꯝꯃꯦ꯫ ꯀꯩꯅꯣꯗꯣ, ꯂꯐꯨ꯫ ꯑꯣ꯫ ꯂꯐꯨ ꯊꯣꯡꯉꯤꯕ? ꯏꯁ꯫ ꯂꯐꯨ ꯊꯣꯡꯉꯤ ꯑꯩꯈꯣꯏꯒꯤ꯫ ꯑꯩꯈꯣꯏ ꯂꯐꯨ ꯊꯣꯡꯉꯤ, ꯂꯐꯨ ꯊꯣꯡꯉꯝꯃꯦ꯫ ꯉꯥꯛꯇꯪ ꯂꯩꯔ ꯆꯥꯔꯒꯦ ꯑꯗꯨ꯫ ꯃꯍꯤ ꯆꯥꯒꯗꯕꯅꯦ꯫ ꯀꯕꯣꯛ ꯆꯥꯛ ꯆꯥꯗꯣꯔꯦ꯫ ꯃꯝꯗꯤ ꯃꯝꯃꯦ꯫ ꯑꯩ ꯍꯧꯖꯤꯛ ꯗꯨꯀꯥꯟꯗ ꯊꯣꯛꯏꯕꯀꯣ꯫ ꯈꯣꯏꯕꯥꯗꯣ ꯆꯥꯛ ꯄꯤꯖꯅꯕꯒꯤ ꯊꯣꯛꯄ꯫ ꯗꯨꯀꯥꯟ ꯊꯣꯛꯏ꯫ ꯗꯨꯀꯥꯟꯗ ꯌꯧꯔꯦ꯫ ꯕꯥ! ꯆꯥꯛ ꯆꯥꯔꯨ ꯂꯥꯛꯑꯣ, ꯑꯩ ꯆꯪꯉꯨ꯫ ꯄ꯭ꯔꯣꯒ꯭ꯔꯥꯝꯁꯤ ꯍꯥꯟꯅꯗꯤ ꯆꯪꯉꯨ꯫ ꯂꯥꯏꯅꯥꯁꯤ ꯁꯝꯅ ꯍꯥꯏꯔꯀꯥꯟꯗ ꯀꯟꯇ꯭ꯔꯣꯜ ꯆꯥꯛ ꯆꯥꯔꯨ ꯂꯥꯛꯑꯣ꯫ ꯍꯣꯏ, ꯍꯣꯏ꯫ ꯑꯩꯈꯣꯏꯒꯤ ꯂꯥꯏꯅꯥꯁꯤ ꯍꯦꯟꯅ ꯁꯟꯗꯣꯛꯇꯅꯕ ꯆꯪꯉꯨꯕ꯫ ꯌꯥꯝꯅ ꯄꯨꯔꯥ ꯃꯨꯊꯠꯄꯒꯤ ꯑꯩ ꯐꯝꯗꯣꯔꯛꯑꯒꯦ꯫ ꯂꯩꯔꯝꯗꯕ ꯃꯥꯜꯂꯤ꯫ ꯍꯧꯖꯤꯛꯇꯤ ꯑꯩ ꯉꯥꯏꯍꯥꯛꯇꯪ ꯐꯝꯃꯅꯤ ꯗꯨꯀꯥꯟ꯫ ꯍꯧꯖꯤꯛꯅꯦꯀꯣ, ꯑꯩꯅ ꯑꯆꯥꯄꯣꯠ ꯑꯃ ꯌꯣꯟꯒꯦ ꯇꯧꯋꯦꯕ, ꯈꯪꯕ꯭ꯔꯥ? ꯇꯨ, ꯁꯤꯒꯤ ꯕꯟꯁꯦ ꯍꯣ ꯂꯩ ꯃꯥꯜꯂꯦ ꯁꯤꯗ, ꯇꯨ꯫ ꯍꯣ ꯂꯩ ꯃꯥꯜꯂꯦ ꯕꯟꯁꯦ꯫ ꯍꯌꯦꯡ ꯆꯥꯗ ꯌꯥꯔꯣꯏ꯫ ꯁꯤ ꯃꯥꯡꯖꯔꯕꯅꯦ ꯑꯩꯈꯣꯏꯗꯀꯣ꯫ ꯁꯤꯃ ꯃꯥꯡꯖꯔꯕꯅꯦ꯫ ꯍꯣꯏ, ꯑꯩꯈꯣꯏꯅꯕꯨꯗꯤ ꯆꯥꯊꯣꯛꯑꯅꯤ ꯍꯌꯦꯡ, ꯑꯗꯨꯁꯨ ꯃꯥꯡꯖꯔꯕꯅꯦꯕ꯫ ꯁꯤꯃ ꯇꯣꯡꯒꯗꯕꯗꯣ ꯃꯥꯡꯉꯕꯅꯦꯕ ꯁꯦ꯫ ꯁꯨꯃꯥꯏꯅ ꯈꯔ ꯈꯔ ꯊꯣꯛꯀꯜꯂꯤꯀꯣ ꯑꯩꯈꯣꯏ ꯗꯨꯀꯥꯟ ꯐꯝꯕꯗ꯫ ꯆꯥꯒꯦꯅ ꯆꯪꯉꯛꯏꯅꯤꯀꯣ꯫ ꯆꯥꯛ ꯆꯥꯊꯣꯛꯑꯒꯦ꯫ ꯆꯥꯛ ꯂꯥꯝꯈꯠꯂꯛꯑꯦ꯫ ꯂꯐꯨ ꯊꯣꯡꯉꯦꯗꯤ ꯍꯥꯏꯕꯅꯦ, ꯑꯗꯣ ꯆꯥꯕ ꯇꯥꯕꯅꯤ, ꯎꯄꯥꯏ ꯂꯩꯇꯦ꯫ ꯂꯐꯨ ꯑꯝꯇ ꯆꯥꯒꯦꯀꯣ, ꯆꯥꯛ ꯑꯝꯇ ꯆꯥꯒꯦ꯫ ꯑꯩꯁꯦ ꯍꯧꯖꯤꯛ ꯇꯨ ꯌꯦꯔꯨꯝ ꯍꯧꯒꯦ ꯇꯧꯔꯤꯅꯤꯀꯣ꯫ ꯌꯦꯔꯨꯝ ꯑꯃꯈꯛꯇꯪ ꯂꯧꯁꯤꯜꯂꯒ ꯌꯦꯔꯨꯝ ꯍꯧꯒꯦ ꯇꯧꯔꯤ꯫ ꯆꯥꯛꯇꯣ ꯌꯦꯔꯨꯝꯁꯤꯒ ꯑꯣꯏꯅ ꯆꯥꯔꯒꯦꯕ ꯑꯗꯨꯝ꯫ ꯑꯗꯨꯒ ꯑꯃꯨꯛ ꯍꯧꯒꯦ ꯑꯗꯨꯝ꯫ ꯆꯥꯛ ꯆꯥꯕ ꯇꯣꯛꯑꯦ꯫ ꯑꯗꯨꯝ ꯍꯥꯎꯕꯗꯤ ꯍꯥꯎꯋꯦ ꯑꯗꯣ ꯂꯐꯨ ꯊꯣꯡꯕꯗꯣ ꯈꯤꯇꯪ ꯈꯥꯏꯌꯦꯕꯀꯣ꯫ ꯑꯩꯅ ꯈꯥꯏꯔꯤꯁꯦ ꯀꯩꯒꯤꯅꯣꯅ ꯁꯨꯝ ꯈꯟ ꯀꯥꯟꯗ, ꯈ꯭ꯋꯥꯏ ꯂꯥꯁꯇ ꯆꯥꯕꯗ ꯁꯤ ꯃꯣꯏ ꯂꯐꯨꯒꯤ ꯃꯅꯨꯡꯗ ꯌꯥꯎꯕ ꯃꯅꯥꯗꯣ, ꯑꯗꯨꯗꯣ ꯌꯥꯎ ꯁꯣꯏꯖꯜ ꯂꯩꯔꯝꯃꯦ꯫ ꯑꯗꯨꯅꯅꯦ ꯈꯤꯇꯪ ꯈꯥꯔꯞ ꯇꯧꯔꯤꯁꯦ꯫ ꯑꯗꯨꯒ ꯑꯝꯇ ꯉꯥꯛꯇꯪ ꯊꯣꯡ ꯗꯨꯀꯥꯟ ꯊꯣꯛꯂꯛꯑꯦ꯫ ꯑꯩꯈꯣꯏ ꯃꯥꯗ ꯑꯝꯇ ꯍꯥꯏꯒꯦꯕ, ꯈꯪꯕ꯭ꯔꯥ, ꯍꯧꯖꯤꯛꯀꯤ ꯄꯣꯠꯇꯣ꯫ ꯃꯥ, ꯌꯦꯡꯉꯨꯅꯦ, ꯑꯩꯅ ꯉꯁꯥꯏ ꯑꯩꯅ ꯈꯥꯏꯅ ꯍꯥꯏꯗ꯭ꯔꯥ, ꯃꯥ? ꯑꯩꯅ ꯇꯨ, ꯀꯩꯅꯣ? ꯂꯐꯨ ꯃꯅꯥ ꯃꯅꯨꯡꯗ ꯌꯥꯎꯕꯗꯣ, ꯁꯤ ꯌꯥꯎꯔꯝꯃꯤ ꯈꯥ ꯇꯥꯕ꯫ ꯁꯤ ꯌꯥꯎꯕꯩꯅꯦ ꯈꯥꯁꯨ ꯈꯥꯁꯨ ꯇꯧꯔꯤꯗꯣ, ꯈꯪꯕ꯭ꯔꯥ? ꯑꯁꯤ ꯌꯥꯎꯕ ꯌꯥꯗꯕ ꯍꯌꯦꯡꯈꯩꯗꯤ ꯈꯪꯉꯨꯀꯣ꯫ ꯂꯥꯛꯁꯥꯏ ꯂꯦꯡꯈꯥ ꯑꯃ ꯌꯥꯎꯔꯝꯃꯦ ꯑꯗꯣ꯫ ꯗꯨꯀꯥꯟꯗ ꯊꯣꯛꯂꯛꯑꯦ, ꯉꯥꯛꯇꯪ ꯂꯩꯈꯤꯒꯦ꯫ ꯑꯗꯣ ꯉꯁꯤꯒꯤ ꯚꯤꯗꯤꯑꯣꯁꯦ ꯁ꯭ꯋꯥꯏꯗ ꯂꯣꯏꯁꯤꯜꯂꯒꯦ꯫ ꯑꯁꯣꯝ ꯅꯥꯀꯟꯗ ꯐꯝꯃꯣ ꯂꯥꯛꯑꯣ꯫ ꯑꯩ ꯚꯤꯗꯤꯑꯣꯁꯦ ꯃꯌꯥꯝ ꯅꯨꯡꯉꯥꯏꯕꯤꯔꯒꯗꯤ ꯂꯥꯏꯛ, ꯀꯃꯦꯟ, ꯁꯤꯌꯔ ꯑꯃꯁꯨꯡ ꯁꯕꯁꯀ꯭ꯔꯥꯏꯕ ꯇꯧꯕꯤꯔꯝꯃꯣ꯫ ꯁꯕꯁꯀ꯭ꯔꯥꯏꯕ ꯇꯧꯗ꯭ꯔꯤꯕꯁꯤꯡꯅ꯫ ꯂꯣꯏꯁꯤꯜꯂꯒꯦ꯫ Good night, bye bye. Bye bye. Bye bye ꯇꯧꯔꯣ, ꯕꯥꯏ ꯕꯥꯏ ꯇꯧꯔꯁꯦ꯫ ꯇꯧꯔꯣ, ꯇꯧꯔꯣ꯫ ꯕꯥꯏ ꯕꯥꯏ꯫